ꯑꯍꯥꯟꯕꯗ ꯃꯌꯥꯝ ꯄꯨꯝꯅꯃꯛꯄꯨ ꯈꯨꯔꯨꯝꯖꯔꯤ꯫ ꯌꯦꯟ ꯊꯣꯡꯕꯗ ꯈ꯭ꯋꯥꯏꯗꯒꯤ ꯍꯥꯎꯕ ꯍꯥꯏꯔꯒꯗꯤ ꯑꯩꯗꯤ ꯃꯀꯟꯁꯦ ꯌꯥꯝ ꯄꯥꯝꯖꯩ, ꯐ꯭ꯔꯦꯟꯁ ꯃꯌꯥꯝ꯫ ꯃꯀꯟꯁꯦ ꯃꯦꯠꯂꯒꯁꯨ ꯌꯥꯝ ꯍꯥꯎꯋꯦ꯫ ꯑꯗꯒꯤ ꯈꯔ ꯑꯃꯅ ꯑꯩꯅ ꯆꯝꯅ ꯁꯨꯃꯥꯏꯅ ꯁꯤꯡ ꯈꯔ, ꯍꯔꯤꯕꯣꯞ ꯈꯔ, ꯊꯨꯝ ꯈꯔ ꯍꯥꯞꯄꯒ ꯃꯔꯣꯏ ꯈꯔ ꯃꯅꯝ ꯅꯨꯡꯁꯤꯅꯕ, ꯑꯩꯈꯣꯏ ꯁꯥꯒꯤ ꯃꯅꯝ ꯀꯣꯛꯅꯅꯕꯒꯤꯗꯃꯛ ꯇꯧꯔꯒ ꯑꯩꯅ ꯃꯨꯟꯅꯕ ꯐꯨꯠꯀꯗꯣꯏꯅꯤ꯫ ꯁꯤꯅ ꯕꯣꯏꯂꯔ꯫ ꯕꯣꯏꯂꯔꯁꯦ ꯑꯉꯥꯡꯈꯩꯅ ꯌꯥꯝ ꯄꯥꯝꯕ, ꯉꯁꯥꯏ ꯃꯇꯣꯡ ꯉꯥꯛꯇ ꯉꯥꯏꯕꯅꯤꯅ ꯃꯥꯗꯤ ꯑꯩꯈꯣꯏꯅ ꯃꯩꯇꯩ ꯌꯦꯟꯒꯨꯝꯕꯁꯦ ꯆꯥꯅꯤꯡꯉꯤ, ꯃꯣꯏꯗꯤ ꯕꯣꯏꯂꯔꯗ ꯆꯥꯏ꯫ ꯃꯩꯇꯩ ꯌꯦꯟ ꯊꯣꯡꯉꯗꯤ ꯃꯣꯏ ꯀꯌꯥ ꯆꯥꯎ ꯌꯥꯗꯦ, ꯑꯍꯥꯎꯕ ꯃꯁꯛ ꯈꯪꯗꯕꯅ ꯑꯣꯏꯕ꯭ꯔꯥ ꯀꯩꯅꯣ꯫ ꯑꯗꯣ ꯐꯨꯠꯄꯁꯦ ꯃꯨꯟꯖꯟꯖꯔꯛꯑꯦ꯫ ꯑꯗꯒꯤ ꯍꯤꯟꯖꯥꯡꯁꯨ ꯃꯨꯟꯕ ꯂꯣꯏꯁꯤꯜꯂꯛꯀꯗꯣꯔꯦ꯫ ꯑꯩꯅ ꯊꯥꯛꯄ ꯌꯥꯕ ꯇꯤꯜꯍꯧ, ꯃꯔꯨ, ꯆꯅꯝ ꯑꯗꯨꯝ ꯂꯣꯏꯅꯃꯛ ꯑꯗꯨꯝ ꯊꯥꯛꯑꯦ꯫ ꯑꯗꯨꯒ ꯃꯍꯤ ꯌꯥꯝ ꯌꯥꯎꯗꯕꯤꯒꯤ ꯑꯩꯅ ꯊꯣꯡꯒꯗꯣꯏꯅꯤ꯫ ꯑꯗꯣ ꯍꯤꯟꯖꯥꯡ ꯂꯣꯏꯁꯜꯂꯦ꯫ ꯑꯩꯅ ꯊꯨꯝ ꯂꯣꯏꯅ ꯊꯥꯛꯑꯦ, ꯃꯔꯣꯏ ꯃꯄꯥꯡ ꯊꯥꯛꯄ ꯂꯣꯏꯖꯔꯦ꯫ ꯑꯗꯣ ꯁꯤꯅ ꯑꯩꯅ ꯉꯁꯥꯏꯒꯤ ꯆꯝꯅ ꯐꯨꯠꯄꯗꯣ ꯑꯩꯈꯣꯏ ꯁꯤꯡ ꯈꯔ, ꯆꯅꯝ ꯈꯔ, ꯊꯥꯎ ꯌꯥꯎꯗꯕꯒꯤ ꯀꯪꯅ ꯉꯧꯔꯒ ꯑꯩꯅ ꯅꯩꯈꯥꯏꯖꯕꯅꯤ꯫ ꯄꯨꯔꯥ ꯇꯛꯈꯥꯏꯔꯦ꯫ ꯇꯛꯈꯥꯏꯕ ꯂꯣꯏꯔꯀꯥꯟꯗ ꯑꯩꯅ ꯁꯤꯒꯤ ꯀꯩꯅꯣꯁꯤꯗ ꯐꯨꯠꯄꯁꯦ, ꯁꯤ ꯃꯍꯤ ꯍꯥꯞꯄꯁꯨ ꯌꯥꯏꯀꯣ, ꯐ꯭ꯔꯦꯟꯁ ꯃꯌꯥꯝ꯫ ꯑꯩꯈꯣꯏ ꯃꯥꯏ ꯐꯨꯠꯄꯒꯤ ꯑꯩꯈꯣꯏꯒꯤ ꯁꯨꯞ ꯍꯥꯏꯇꯥꯔꯦ, ꯃꯥꯏ ꯁꯨꯞꯁꯦ ꯍꯥꯞꯄꯒꯁꯨ ꯌꯥꯝ ꯍꯥꯎꯋꯦ꯫ ꯍꯥꯞꯄꯒ ꯇꯧꯔꯒꯁꯨ, ꯑꯗꯣ ꯑꯩꯗꯤ ꯃꯍꯤ ꯍꯥꯞꯄꯔꯣꯏ ꯉꯁꯤꯒꯤꯗꯤ꯫ ꯀꯪꯅ ꯑꯗꯨꯝ ꯁꯨꯃꯥꯏꯅ ꯑꯐꯨꯠꯄꯁꯦ ꯇꯧꯔꯒ ꯁꯤꯗ ꯑꯩꯅ ꯉꯁꯥꯏ ꯁꯨꯈꯤꯕ ꯑꯉꯧꯕ ꯁꯤꯡꯒ ꯆꯅꯝꯒꯗꯣ ꯅꯩꯈꯥꯏꯔꯒ ꯍꯥꯞꯆꯔꯦ꯫ ꯑꯗꯨꯒ ꯃꯣꯔꯣꯛ ꯑꯇꯦꯛꯄ ꯈꯔ, ꯑꯗꯨꯒ ꯑꯩꯅ ꯐꯗꯤꯒꯣꯝ ꯈꯔ ꯁꯤꯗ ꯍꯥꯞꯆꯤꯟꯖꯔꯅꯤ꯫ ꯑꯗꯨꯒ ꯁꯤꯗ ꯌꯥꯝ ꯍꯥꯎꯍꯜꯂꯤꯁꯦ ꯑꯇꯩ ꯅꯠꯇꯦ, ꯆꯝꯄ꯭ꯔꯥꯁꯦ, ꯆꯝꯄ꯭ꯔꯥ ꯃꯍꯤꯁꯦ ꯑꯩꯅ ꯁꯤ ꯁꯨꯝꯃꯒ ꯁꯤ ꯑꯣꯠꯈꯥꯏꯔꯀꯥꯟꯗ ꯃꯥꯒꯤ ꯃꯍꯥꯎ ꯑꯃ ꯊꯣꯛꯂꯛꯑꯦꯕ꯫ ꯆꯝꯄ꯭ꯔꯥꯗꯣ ꯉꯥꯏꯍꯥꯛꯀ ꯃꯤꯅꯤꯠ 1-2ꯒ ꯊꯝꯃꯀꯥꯟꯗ ꯃꯥꯏ ꯃꯍꯤ ꯑꯃꯒ ꯊꯣꯛꯂꯛꯑꯦꯕ꯫ ꯃꯗꯨ ꯈꯨꯍꯥꯎ ꯑꯃ ꯇꯧꯕ꯫ ꯑꯩ ꯌꯦꯟ ꯊꯣꯡꯕꯕꯨꯗꯤ ꯁꯨꯃꯥꯏꯅ ꯆꯝꯅ ꯇꯧꯕꯁꯤꯅ ꯍꯦꯟꯅ ꯑꯗꯨꯝ ꯑꯩꯗꯤ ꯄꯥꯝꯖꯩ꯫ ꯌꯥꯝ ꯍꯥꯎꯋꯦ꯫ ꯃꯍꯤꯒ ꯍꯥꯞꯄꯒ ꯍꯦꯟꯅꯒꯁꯨ ꯑꯗꯨꯝ ꯍꯥꯎꯋꯦ꯫ ꯑꯗ ꯉꯁꯤꯒꯤꯗꯤ ꯑꯩꯅ ꯃꯍꯤ ꯍꯥꯞꯆꯔꯔꯣꯏ꯫ ꯁꯤꯅ ꯌꯦꯟ ꯊꯣꯡꯕꯅꯦ꯫ ꯑꯩꯅ ꯃꯍꯤꯗꯤ ꯌꯥꯝ ꯀꯥ ꯍꯦꯟꯅ ꯍꯥꯞꯇ꯭ꯔꯦ꯫ ꯁꯤꯁꯨ ꯊꯥꯎꯕꯨ ꯍꯥꯞꯇ꯭ꯔꯒꯗꯤ ꯍꯤꯟꯖꯥꯡꯁꯦ ꯍꯦꯛꯇ ꯍꯥꯎꯇꯕ꯫ ꯊꯥꯎ ꯌꯥꯎꯕ ꯐꯠꯇꯦ ꯈꯟ ꯈꯟꯅ ꯑꯗꯨꯝ ꯊꯥꯎ ꯉꯧꯕ ꯍꯤꯟꯖꯥꯡꯁꯤꯗꯤ ꯅꯣꯡꯃꯒꯤꯗꯤ ꯑꯗꯨꯝ ꯆꯥꯏ ꯍꯥꯏꯇꯥꯔꯦ꯫ ꯎꯄꯥꯏ ꯁꯨꯡꯂꯩ ꯂꯩꯇꯕ꯫ ꯆꯝꯅ ꯆꯥꯒꯦ ꯈꯜꯂꯒꯁꯨ ꯅꯣꯡꯃ ꯅꯤꯅꯤ ꯃꯉꯥꯏ ꯆꯝꯅ ꯆꯥꯅꯤꯡꯉꯝꯃꯤꯁꯦ, ꯑꯗꯩꯗꯤ ꯊꯥꯎ ꯅꯤꯡꯁꯤꯡꯉꯛꯑꯅꯤ ꯃꯤꯠꯁꯤꯗ꯫ ꯑꯗꯣ ꯐ꯭ꯔꯦꯟꯁ ꯃꯌꯥꯝꯗ ꯑꯩꯅ ꯀꯔꯤꯒꯨꯝꯕ ꯑꯃꯇ ꯁꯕꯁꯀ꯭ꯔꯥꯏꯕ ꯑꯃꯗꯤ ꯂꯥꯏꯛ ꯑꯃꯃꯝꯇꯪ ꯇꯧꯕꯤꯌꯨ ꯍꯥꯏꯅ ꯃꯌꯥꯝꯗ ꯍꯥꯏꯖꯔꯤ꯫ ꯃꯊꯪꯒꯤ ꯑꯩꯅ ꯚꯤꯗꯤꯑꯣ ꯑꯃ ꯅꯝꯃꯛꯄ ꯃꯇꯝꯗ ꯃꯌꯥꯝꯅ ꯂꯥꯏꯛ ꯇꯧꯕꯤꯔꯛꯄꯁꯤꯅ ꯑꯩꯉꯣꯟꯗ ꯌꯥꯝꯅ ꯑꯩꯈꯣꯏ ꯚꯤꯗꯤꯑꯣꯁꯦ ꯌꯥꯝ ꯅꯝꯅꯤꯡꯕ ꯍꯥꯏꯇꯥꯔꯦ, ꯅꯝꯅꯤꯡꯕ ꯐꯥꯎꯍꯟꯕ, ꯑꯩꯉꯣꯟꯗ ꯌꯥꯝ ꯅꯨꯡꯉꯥꯏꯍꯟꯕ ꯑꯃ ꯐꯥꯎꯖꯩ꯫ ꯑꯔꯣꯏꯕꯗ ꯃꯌꯥꯝꯕꯨ ꯑꯃꯨꯛ ꯍꯟꯅ ꯈꯨꯔꯨꯝꯖꯔꯤ꯫